ꯇꯥꯗꯣꯔꯦꯕ꯫ ꯍꯧꯔꯦ, ꯍꯧꯔꯦ, ꯑꯩꯈꯣꯏꯁꯨ ꯏꯁꯤꯡ ꯆꯪꯉꯛꯄ ꯍꯧꯔꯦ꯫ ꯑꯩ ꯊꯧꯗꯣꯛꯄ ꯌꯥꯒꯤꯗ꯭ꯔꯥ? ꯌꯥꯅꯤꯗ꯫ ꯅꯥꯒꯥꯃꯄꯥꯟ ꯂꯣꯝꯗ ꯑꯣꯏꯅ ꯊꯧꯗꯣꯛꯑꯣ꯫ ꯁꯣꯝꯗꯅ ꯏꯁꯤꯡ ꯂꯦꯕꯦꯜꯁꯦ ꯅꯦꯝꯃꯦ꯫ ꯁꯣꯝꯗꯅ ꯏꯁꯤꯡꯒꯤ ꯂꯦꯕꯦꯜꯁꯦ ꯅꯦꯝꯃꯦꯕ ꯇꯣ, ꯃꯥ ꯉꯁꯥꯏ ꯃꯇꯦꯛꯇ ꯉꯥꯏꯔꯤꯕ꯫ ꯁꯣꯝꯗꯗꯤ ꯅꯪ ꯌꯥꯔꯔꯣꯏ, ꯁꯤꯗꯤ ꯌꯦꯡꯉꯣ, ꯑꯥ ꯌꯧꯔꯦ ꯇꯣ꯫ ꯁꯤꯗꯤ ꯅꯪ ꯊꯧꯖꯜꯂꯛꯄ ꯌꯥꯔꯔꯣꯏ, ꯀꯩꯅꯣ, ꯂꯣꯏꯅ ꯆꯣꯠꯂꯅꯦꯕ꯫ ꯍꯧꯔꯦ꯫ ꯏꯁꯤꯡ ꯆꯥꯎꯕ ꯊꯥꯒꯠꯂꯦꯅ ꯑꯃꯨꯛ ꯁꯥꯎꯅꯔꯛꯄ꯭ꯔꯥ ꯀꯩꯅꯣ? ꯂꯩꯁꯥꯕꯤ ꯃꯁꯛ ꯐꯖꯕꯤꯁꯦ ꯑꯃꯨꯛ ꯁꯥꯠ ꯂꯩꯔꯝꯃꯦ꯫ ꯑꯍꯥꯟꯕ ꯁꯥꯠꯄꯅꯦ ꯍꯟꯗꯛꯀꯤ꯫ ꯐꯖꯔꯦ ꯌꯥꯝ꯫ ꯑꯩꯅ ꯌꯥꯝ ꯄꯥꯝꯖꯕ ꯂꯩꯅꯤ꯫ ꯏꯃꯥ, ꯔꯦꯟ ꯂꯤꯂꯤꯁꯦ ꯌꯦꯡꯉꯨ꯫ ꯅꯣꯡ ꯆꯨꯔꯗꯤ ꯁꯥꯠꯆꯅꯤꯅ ꯂꯩꯔꯕꯤꯅꯤ ꯁꯤꯃꯁꯨ꯫ ꯍꯧ ꯍꯧ꯫ ꯍꯩꯗꯦꯟꯖꯥꯁꯦ ꯁꯨꯡꯁꯥꯠ ꯁꯥꯠꯇ꯭ꯔꯦ ꯀꯨꯝꯁꯤꯗꯤ꯫ ꯃꯇꯝ ꯌꯧꯔꯛꯄꯒꯤ ꯅꯨꯃꯤꯠꯂꯩꯁꯤꯁꯨ ꯄꯣꯝꯃꯦ꯫ ꯁꯤꯁꯨ ꯄꯣꯝꯃꯦ, ꯄꯣꯝꯃꯦ ꯂꯣꯏꯅ꯫ ꯄꯣꯝꯃꯦ꯫ ꯆꯨꯔꯦ, ꯆꯨꯔꯦ, ꯆꯨꯔꯦ꯫ ꯏꯁꯤꯡ ꯊꯨꯝꯃꯦ, ꯅꯨꯡꯉꯥꯏꯔꯦ ꯇꯧꯔꯤꯁꯦ꯫ ꯍꯟꯗꯛꯀꯤ ꯑꯅꯤꯔꯛ ꯁꯨꯔꯦ ꯊꯨꯝꯃꯤꯁꯦ꯫ ꯄꯣꯔꯇꯨꯂꯥꯀꯥꯁꯦ ꯌꯥꯝ ꯁꯥꯠꯇ꯭ꯔꯦ ꯉꯁꯤꯗꯤ꯫